ꯐꯦꯗꯔꯦꯁꯟ ꯑꯣꯐ ꯍꯥꯎꯃꯤꯗ ꯏꯂꯦꯛꯇꯦꯗ ꯔꯤꯄ꯭ꯔꯖꯦꯟꯇꯦꯇꯤꯚ ꯈꯔꯅ ꯅꯥꯀꯣꯏꯅꯅ ꯑꯃꯗꯤ ꯍꯛꯊꯦꯡꯅꯅ ꯃꯇꯦꯡ ꯄꯥꯡꯈꯤꯕꯕꯨ ꯌꯥꯅꯤꯡꯗꯕ ꯐꯣꯡꯗꯣꯔꯛꯂꯤ꯫ ꯍꯧꯈꯤꯕ ꯑꯣꯛꯇꯣꯕꯔꯒꯤ ꯇꯥꯡ 14ꯗ ꯐꯣꯡꯈꯤꯕ ꯏꯆꯦꯜ ꯅ꯭ꯌꯨꯁ ꯅꯦꯠꯋꯥꯔꯛꯇ ꯐꯣꯡꯈꯤꯕ ꯄꯥꯎꯗ ꯏꯝꯐꯥꯜ ꯏꯁꯀꯤ ꯁꯑꯣꯝꯕꯨꯡ ꯀꯕꯨꯏ ꯈꯨꯜꯗ ꯏꯟꯗꯤꯖꯤꯅꯁ ꯄꯤꯂꯔ ꯌꯨꯡꯕꯗ ꯃꯩꯇꯩ ꯄꯥꯉꯜ ꯀꯝꯃ꯭ꯌꯨꯅꯤꯇꯤꯒꯤ ꯃꯤꯡ ꯌꯥꯎꯍꯟꯗꯅ ꯇꯧꯒꯦ ꯌꯥꯎꯅ ꯏꯟꯗꯤꯖꯤꯅꯁ ꯑꯥꯏꯗꯦꯟꯇꯤꯇꯤꯗꯒꯤ ꯀꯝꯃ꯭ꯌꯨꯅꯤꯇꯤ ꯑꯁꯤꯕꯨ ꯌꯥꯎꯍꯟꯗꯅ ꯌꯨꯡꯕ ꯃꯣꯅꯨꯃꯦꯟꯠ ꯑꯁꯤꯒꯤꯗꯃꯛ ꯐꯦꯗꯔꯦꯁꯟ ꯑꯣꯐ ꯍꯥꯎꯃꯤꯗ ꯏꯂꯦꯛꯇꯦꯗ ꯔꯤꯄ꯭ꯔꯖꯦꯟꯇꯦꯇꯤꯚ ꯈꯔꯅ ꯐꯦꯗꯔꯦꯁꯟ ꯑꯣꯐ ꯍꯥꯎꯃꯤꯗ ꯅꯥꯀꯣꯏꯅꯅ ꯑꯃꯗꯤ ꯍꯛꯊꯦꯡꯅꯅ ꯁꯦꯜꯒꯤ ꯃꯇꯦꯡ ꯌꯥꯎꯅ ꯁꯄꯣꯔꯠ ꯇꯧꯕꯕꯨ ꯌꯨꯅꯥꯏꯇꯦꯗ ꯃꯩꯇꯩ ꯄꯥꯉꯜ, UMPCꯅ ꯌꯥꯅꯤꯡꯗꯕ ꯐꯣꯡꯗꯣꯔꯛꯂꯤ꯫ ꯍꯤꯔꯝ ꯑꯁꯤꯒꯤ ꯃꯇꯥꯡꯗ UMPCꯅ ꯗꯦꯃꯣꯀ꯭ꯔꯦꯇꯤꯛ ꯑꯣꯏꯕ ꯈꯣꯡꯊꯥꯡ ꯂꯧꯈꯠꯇꯨꯅ ꯃꯅꯤꯄꯨꯔꯒꯤ ꯒꯚꯔꯅꯔꯗ ꯑꯏꯕ ꯆꯦꯔꯣꯜ ꯄꯤꯁꯤꯟꯕꯒ ꯂꯣꯏꯅꯅ ꯗꯤꯔꯦꯛꯇꯔ ꯖꯦꯅꯔꯦꯜ ꯑꯣꯐ ꯄꯨꯂꯤꯁꯇ ꯐꯣꯔꯃꯦꯜ FIR ꯑꯃ ꯐꯥꯏꯜ ꯇꯧꯈ꯭ꯔꯦ꯫ UMPCꯅ ꯄꯤꯁ ꯑꯣꯏꯅ ꯆꯪꯁꯤꯜꯂꯛꯄꯗ ꯃꯗꯨꯒꯤ ꯄꯥꯎꯈꯨꯝ ꯑꯣꯏꯅ ꯐꯦꯗꯔꯦꯁꯟ ꯑꯣꯐ ꯍꯥꯎꯃꯤꯅ ꯑꯣꯟꯅ ꯇꯩꯅꯕ ꯄꯥꯎꯈꯨꯝ ꯄꯤꯔꯛꯄꯒꯤꯗꯃꯛ ꯀꯦꯁ ꯑꯗꯨ ꯐꯥꯏꯜ ꯇꯧꯕꯅꯤ ꯍꯥꯏꯔꯤ꯫ UMPC ꯃꯈꯥ ꯇꯥꯅ ꯃꯩꯇꯩ ꯄꯥꯉꯜ ꯀꯝꯃ꯭ꯌꯨꯅꯤꯇꯤ ꯑꯁꯤ ꯀꯩꯗꯧꯅꯨꯡꯗ ꯃꯅꯤꯄꯨꯔꯗꯒꯤ ꯁꯦꯄꯔꯦꯠ ꯇꯧꯕ ꯌꯥꯔꯣꯏꯗꯕ ꯃꯅꯤꯄꯨꯔꯒꯤ ꯄꯨꯋꯥꯔꯤꯒꯤ ꯁꯔꯨꯛ ꯑꯃꯅꯤ ꯑꯃꯗꯤ ꯍꯤꯔꯝ ꯑꯁꯤꯒꯤ ꯃꯇꯥꯡꯗ ꯏꯟꯀ꯭ꯋꯥꯔꯤ ꯇꯧꯗꯨꯅ ꯆꯦꯟꯅꯔꯝꯕ ꯄꯕ꯭ꯂꯤꯛ ꯔꯤꯄ꯭ꯔꯖꯦꯟꯇꯦꯇꯤꯚꯁꯤꯡ ꯑꯃꯗꯤ ꯍꯥꯎꯃꯤꯕꯨ ꯁꯄꯣꯔꯠ ꯇꯧꯔꯝꯕꯁꯤꯡ ꯈꯨꯗꯛꯇ ꯁꯁꯄꯦꯟ ꯇꯧꯒꯗꯕꯅꯤ ꯍꯥꯏꯕꯅꯆꯤꯡꯕ ꯋꯥꯐꯝꯁꯤꯡ UMPCꯒꯤ ꯁꯦꯀ꯭ꯔꯦꯇꯔꯤꯅ ꯐꯣꯡꯗꯣꯔꯛꯂꯤ꯫